الحمد لله، الحمد لله رب العالمين، والصلاة والسلام على سيد الأنبياء والمرسلين، صلى الله عليه وعلى آله وأصحابه أجمعين. أما بعد، فأعوذ بالله من الشيطان الرجيم. بسم الله الرحمن الرحيم. كنتم خير أمة أخرجت للناس تأمرون بالمعروف وتنهون عن المنكر وتؤمنون بالله. صدق الله العظيم. ꯃꯨꯍꯇꯔꯝ ꯍꯖꯔꯥꯠ, ꯑꯜꯂꯥꯍ ꯇꯕꯥꯔꯛ ꯋ ꯇꯥꯂꯥꯅ ꯑꯩꯈꯣꯏ ꯅꯈꯣꯏꯕꯨ ꯅꯨꯡꯁꯤꯕꯤꯗꯨꯅ ꯃꯍꯥꯛꯀꯤ ꯁꯦꯡꯂꯕ ꯌꯨꯝ, ꯖꯟꯅꯠꯀꯤ ꯁꯔꯨꯛ ꯑꯃꯅꯤ ꯍꯥꯏꯔꯤꯕ ꯃꯁꯖꯤꯗ ꯑꯁꯤꯗ ꯄꯨꯁꯟꯕꯤꯔꯛꯂꯒ, ꯖꯨꯃꯥꯒꯤ ꯅꯃꯥꯖ ꯁꯣꯟꯅꯤꯡꯉꯥꯏꯒꯤꯗꯃꯛꯇ ꯑꯜꯂꯥꯍ ꯇꯕꯥꯔꯛ ꯋ ꯇꯥꯂꯥꯅ ꯃꯍꯥꯛꯀꯤ ꯌꯨꯝ ꯑꯁꯤꯗ ꯄꯨꯁꯟꯕꯤꯔꯛꯂꯤ꯫ ꯃꯁꯤ ꯑꯜꯂꯥꯍꯒꯤ ꯌꯥꯝꯅ ꯆꯥꯎꯔꯕ ꯑꯦꯍꯁꯥꯟꯅꯤ, ꯀꯔꯝꯅꯤ꯫ ꯑꯜꯂꯥꯍ ꯇꯕꯥꯔꯛ ꯋ ꯇꯥꯂꯥꯅ ꯑꯩꯈꯣꯏ ꯈꯨꯗꯤꯡꯃꯛ ꯕꯥꯔ ꯕꯥꯔ ꯃꯍꯥꯛꯀꯤ ꯁꯦꯡꯂꯕ ꯌꯨꯝ ꯑꯁꯤꯗ ꯄꯨꯁꯟꯕꯤꯔꯛꯄꯒꯤ ꯄꯥꯡꯒꯜ ꯄꯤꯅꯕꯤꯕ ꯑꯣꯏꯁꯅꯨ꯫ ꯅꯨꯡꯁꯤꯖꯔꯕ ꯍꯖꯔꯥꯠꯁꯤꯡ, ꯑꯜꯂꯥꯍ ꯇꯕꯥꯔꯛ ꯋ ꯇꯥꯂꯥꯒꯤ ꯁꯦꯡꯂꯕ ꯌꯨꯝ ꯑꯁꯤꯗ ꯑꯜꯂꯥꯍ ꯇꯥꯂꯥꯅ ꯑꯗꯨꯒꯨꯝꯕ ꯃꯤꯑꯣꯏꯗꯨ ꯈꯛꯇ ꯀꯧꯁꯤꯜꯂꯛꯏ, ꯖꯣ ꯃꯍꯥꯛꯅ ꯅꯨꯡꯁꯤꯕ ꯑꯃꯗꯤ ꯃꯍꯥꯛꯅ ꯄꯥꯝꯖꯕ ꯃꯤꯑꯣꯏꯁꯤꯡ ꯑꯗꯨ, ꯑꯗꯨ ꯈꯛꯇꯃꯛ ꯑꯜꯂꯥꯍꯅ ꯃꯍꯥꯛꯀꯤ ꯌꯨꯝꯗ ꯀꯧꯁꯤꯜꯂꯤ꯫ ꯖꯤꯁ ꯇꯔꯥ ꯗꯨꯅꯤꯌꯥꯗꯁꯨ ꯑꯩꯈꯣꯏꯅ ꯄꯥꯝꯕ ꯅꯨꯡꯁꯤꯕ ꯃꯤꯑꯣꯏꯁꯤꯡꯗꯤ ꯑꯩꯈꯣꯏꯒꯤ ꯌꯨꯝꯗ ꯕꯥꯔ ꯕꯥꯔ ꯂꯥꯛꯍꯟꯅꯤꯡꯏ, ꯑꯃꯗꯤ ꯃꯍꯥꯛꯅ ꯂꯥꯛꯇꯕ ꯇꯥꯔꯕꯁꯨ ꯑꯩꯈꯣꯏ ꯃꯍꯥꯛꯄꯨ ꯍꯟꯅ ꯍꯟꯅ ꯀꯧꯋꯦꯕ꯫ ꯃꯍꯥꯛ ꯑꯩꯈꯣꯏꯒꯤ ꯌꯨꯝꯗ ꯂꯥꯛꯄ ꯃꯇꯝꯗ ꯑꯩꯈꯣꯏꯅ ꯍꯔꯥꯎꯏ, ꯑꯃꯗꯤ ꯂꯥꯛꯂꯕ ꯃꯇꯨꯡꯗꯁꯨ ꯍꯟꯈꯤꯗꯅꯤꯡꯉꯥꯏꯒꯤ ꯍꯣꯠꯅꯩꯌꯦꯕ꯫ ꯑꯗꯨꯕꯨ ꯑꯩꯈꯣꯏꯅ ꯅꯨꯡꯁꯤꯗꯕ, ꯄꯥꯝꯗꯕ ꯃꯤꯑꯣꯏ, ꯀꯔꯤꯒꯨꯝꯕ ꯑꯩꯈꯣꯏꯒꯤ ꯌꯨꯝꯗ ꯂꯥꯛꯄ ꯇꯥꯔꯕꯁꯨ, ꯃꯍꯥꯛ ꯑꯁꯤ ꯊꯨꯅ ꯆꯠꯈꯤꯅꯤꯡꯉꯥꯏꯒꯤ ꯈꯜꯂꯤ, ꯑꯃꯗꯤ ꯃꯍꯥꯛ ꯂꯥꯛꯄꯁꯤꯃꯛ ꯑꯩꯈꯣꯏꯒꯤ ꯌꯨꯝꯗ ꯑꯩꯈꯣꯏ ꯄꯥꯝꯗꯦꯕ꯫ ꯑꯗꯨꯃꯥꯏꯅ ꯇꯧꯗꯅ, ꯅꯨꯡꯁꯤꯖꯔꯕ ꯍꯖꯔꯥꯠꯁꯤꯡ, ꯑꯩꯈꯣꯏ ꯈꯨꯗꯤꯡꯃꯛ ꯉꯁꯤ ꯃꯁꯖꯤꯗꯇ ꯆꯪꯂꯛꯂꯤꯕ ꯑꯁꯤ ꯑꯜꯂꯥꯍꯅ ꯑꯩꯈꯣꯏꯕꯨ ꯅꯨꯡꯁꯤꯕꯤ ꯍꯥꯏꯕꯒꯤ ꯑꯆꯧꯕ ꯈꯨꯗꯝꯅꯤ꯫ ꯃꯨꯍꯇꯔꯝ ꯍꯖꯔꯥꯠ, ꯑꯩꯈꯣꯏꯅ ꯉꯁꯤ ꯗꯨꯅꯤꯌꯥꯗ ꯂꯥꯛꯂꯤꯕ ꯑꯁꯤ ꯑꯔꯣꯏꯕ ꯎꯝꯃꯠ ꯑꯃꯗꯤ ꯑꯔꯣꯏꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯎꯝꯃꯠ ꯑꯣꯏꯅ ꯗꯨꯅꯤꯌꯥ ꯑꯁꯤꯗ ꯂꯥꯛꯄꯅꯤ꯫ ꯍꯥꯏꯔꯤꯕ ꯎꯝꯃꯠ ꯑꯁꯤꯗ ꯂꯥꯛꯅꯤꯡꯉꯥꯏꯒꯤꯗꯃꯛꯇ ꯅꯕꯤꯁꯤꯡꯅ ꯐꯥꯎꯕ ꯑꯜꯂꯥꯍ ꯇꯕꯥꯔꯀ ꯋ ꯇꯥꯂꯥꯗ ꯗꯨꯋꯥ ꯇꯧꯖꯔꯝꯃꯤ ꯀꯦ ꯑꯩꯈꯣꯏ ꯅꯕꯤ ꯑꯣꯏꯕ ꯑꯁꯤ ꯅꯕꯤ ꯑꯣꯏꯍꯟꯗꯕꯤꯗ ꯃꯨꯍꯝꯃꯗ ꯁꯜꯂꯜꯂꯥꯍꯨ ꯑꯂꯩꯍꯤ ꯋꯁꯜꯂꯝꯒꯤ ꯎꯝꯃꯠꯇꯤ ꯑꯣꯏꯅ ꯑꯩꯈꯣꯏꯕꯨ ꯁꯦꯝꯕꯤꯌꯨ ꯍꯥꯏꯅ ꯗꯨꯋꯥ ꯇꯧꯔꯝꯃꯤ꯫ ꯑꯗꯨꯛꯀꯤ ꯃꯇꯤꯛ ꯃꯇꯤꯛ ꯃꯒꯨꯟ ꯂꯩꯔꯕ ꯑꯗꯨꯒꯨꯝꯂꯕ ꯎꯝꯃꯠꯅꯤ꯫ ꯑꯜꯂꯥꯍ ꯇꯕꯥꯔꯀ ꯋ ꯇꯥꯂꯥ ꯃꯁꯥꯃꯛꯅ ꯀꯨꯔꯥꯅꯦ ꯀꯔꯤꯝꯗ ꯑꯩꯈꯣꯏꯒꯤꯗꯃꯛꯇ ꯊꯥꯒꯠꯄ ꯋꯥꯍꯩ ꯍꯥꯏꯕꯤꯔꯤ꯫ ꯀꯔꯤ ꯍꯥꯏꯅ? "ꯀꯨꯟꯇꯨꯝ ꯈꯩꯔ ꯎꯝꯃꯇꯤꯟ ꯎꯈ꯭ꯔꯤꯖꯠ ꯂꯤꯟꯅꯥꯁ"꯫ ꯅꯈꯣꯏ ꯑꯁꯤ ꯈ꯭ꯋꯥꯏꯗꯒꯤ ꯍꯦꯟꯅ ꯐꯕ ꯎꯝꯃꯠꯅꯤ, ꯑꯃꯗꯤ ꯅꯈꯣꯏ ꯑꯁꯤ ꯃꯌꯥꯝꯗꯒꯤ ꯑꯩꯅ ꯈꯟꯒꯠꯂꯕ ꯎꯝꯃꯠꯅꯤ ꯍꯥꯏꯅ ꯑꯜꯂꯥꯍ ꯇꯕꯥꯔꯀ ꯋ ꯇꯥꯂꯥꯅ ꯍꯥꯏꯕꯤꯔꯤ꯫ ꯑꯜꯂꯥꯍꯅ ꯑꯩꯈꯣꯏꯕꯨ ꯈ꯭ꯋꯥꯏꯗꯒꯤ ꯍꯦꯟꯅ ꯐꯕ ꯎꯝꯃꯠ ꯍꯥꯏꯔꯤꯁꯤ, ꯈ꯭ꯋꯥꯏꯗꯒꯤ ꯍꯦꯟꯅ ꯐꯕ ꯍꯥꯏꯔꯤꯁꯤ ꯀꯔꯥꯏꯗꯒꯤꯅꯣ? ꯑꯩꯈꯣꯏ ꯈ꯭ꯋꯥꯏꯗꯒꯤ ꯍꯦꯟꯅ ꯐꯕꯁꯤ, ꯑꯩꯈꯣꯏ ꯈ꯭ꯋꯥꯏꯗꯒꯤ ꯍꯦꯟꯅ ꯐꯕ ꯍꯥꯏꯕꯗꯤ ꯍꯖꯔꯠ ꯑꯥꯗꯝ ꯑꯂꯩꯍꯤꯁꯁꯂꯥꯝꯗꯒꯤ ꯂꯧꯈ꯭ꯔꯒ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯅ ꯂꯥꯛꯇ꯭ꯔꯤꯉꯩꯒꯤ ꯃꯃꯥꯡ ꯐꯥꯎꯕꯗ ꯂꯥꯛꯈ꯭ꯔꯤꯕ ꯃꯤꯄꯨꯝ ꯈꯨꯗꯤꯡꯃꯛ ꯑꯁꯤ, ꯑꯁꯤꯗꯒꯤ ꯑꯩꯈꯣꯏꯅ ꯈ꯭ꯋꯥꯏꯗꯒꯤ ꯍꯦꯟꯅ ꯐꯩ ꯁꯤꯅꯦꯕ ꯑꯜꯂꯥꯍ ꯇꯥꯂꯥꯅ ꯍꯥꯏꯔꯤꯁꯦ꯫ ꯑꯗꯣ ꯑꯜꯂꯥꯍꯅ ꯑꯩꯈꯣꯏꯕꯨ ꯐꯩꯌꯦꯅ ꯈꯛꯇ ꯍꯥꯏꯔꯒ ꯐꯕꯒꯤ ꯃꯔꯝ ꯍꯥꯏꯔꯝꯗꯕ ꯑꯗꯨꯗꯤ ꯅꯠꯇꯦ꯫ ꯑꯜꯂꯥꯍ ꯇꯕꯥꯔꯀ ꯋ ꯇꯥꯂꯥꯅ ꯃꯁꯥꯃꯛꯅ ꯑꯩꯈꯣꯏꯕꯨ ꯐꯔꯤꯕ ꯑꯁꯤ ꯀꯔꯤꯒꯤꯗꯃꯛꯇ ꯐꯔꯤꯕꯅꯣ ꯍꯥꯏꯕ ꯑꯗꯨꯁꯨ ꯑꯜꯂꯥꯍꯅ ꯃꯈꯥ ꯇꯥꯅ ꯀꯨꯔꯥꯅꯦ ꯀꯔꯤꯝꯗ ꯍꯥꯏꯕꯤꯔꯤꯕ꯫ ꯀꯔꯤꯅ? "ꯇأꯃꯨꯔꯨꯅ ꯕꯤꯜ ꯃꯥꯔꯨꯐꯤ ꯋ ꯇꯟꯍꯧꯅ ꯑꯅꯤꯜ ꯃꯨꯟꯀꯔ"꯫ ꯍꯥꯏꯕꯗꯤ ꯅꯈꯣꯏ ꯑꯐꯕ ꯊꯕꯛꯀꯤ ꯍꯨꯀꯝ ꯇꯧꯏ, ꯐꯠꯇꯕ ꯊꯕꯛꯇꯒꯤ ꯊꯤꯡꯏ꯫ تأمرون بالمعروف وتنهون عن المنكر وتؤمنون بالله, ꯑꯜꯂꯥꯍ ꯇꯕꯥꯔꯛ ꯋ ꯇꯥꯂꯥꯗ ꯏꯃꯥꯟ ꯊꯝꯃꯤ꯫ ꯍꯥꯏꯔꯤꯕ ꯑꯥꯌꯥꯠ ꯑꯁꯤꯗ ꯑꯩꯈꯣꯏꯅ ꯌꯥꯝꯅ ꯃꯨꯟꯅ ꯈꯟꯊꯅꯤꯡꯉꯥꯏ ꯑꯣꯏꯕ ꯋꯥꯐꯝꯗꯤ, ꯏꯃꯥꯟ ꯍꯥꯏꯔꯤꯕ ꯄꯣꯠꯁꯛ ꯑꯁꯤ ꯑꯗꯨꯛꯀꯤ ꯃꯇꯤꯛ ꯃꯒꯨꯟ ꯂꯩꯔꯕ, ꯏꯃꯥꯟ ꯌꯥꯎꯗ꯭ꯔꯕꯗꯤ ꯀꯔꯤꯒꯨꯝꯕ ꯑꯐꯕ ꯊꯕꯛ ꯀꯔꯣꯔ ꯀꯔꯣꯔ ꯇꯧꯔꯕꯁꯨ ꯖꯟꯅꯠ ꯆꯪꯕ ꯐꯪꯂꯔꯣꯏꯗꯕ, ꯑꯗꯨꯒꯨꯝꯂꯕ ꯃꯇꯤꯛ ꯃꯒꯨꯟ ꯂꯩꯔꯕ ꯏꯃꯥꯟꯗꯨ, ꯑꯗꯨꯒꯤꯗꯨ ꯐꯥꯎꯕ ꯑꯜꯂꯥꯍꯅ ꯃꯐꯝꯁꯤꯗ ꯑꯅꯤꯁꯨꯕꯗ ꯊꯝꯃꯦꯕ꯫ ꯀꯔꯤꯅ? تأمرون بالمعروف وتنهون عن المنكر وتؤمنون بالله, ꯍꯥꯏꯕꯗꯤ ꯑꯜꯂꯥꯍꯗ ꯏꯃꯥꯟ ꯊꯝꯕ ꯑꯁꯤꯅ ꯑꯜꯂꯥꯍꯅ ꯑꯅꯤꯁꯨꯕꯗ ꯊꯝꯃꯤ꯫ ꯑꯗꯨꯒ ꯑꯐꯕ ꯊꯕꯛꯀꯤ ꯍꯨꯀꯝ ꯇꯧꯕ ꯑꯃꯗꯤ ꯐꯠꯇꯕ ꯊꯕꯛꯇꯒꯤ ꯊꯤꯡꯕ ꯍꯥꯏꯕ ꯑꯁꯤꯅ ꯑꯜꯂꯥꯍ ꯇꯕꯥꯔꯛ ꯋ ꯇꯥꯂꯥꯅ ꯃꯃꯥꯡꯗ ꯄꯨꯈꯠꯂꯒ ꯊꯝꯃꯤꯕ꯫ ꯃꯁꯤ ꯑꯩꯈꯣꯏꯕꯨ ꯐꯩꯌꯦꯅ ꯑꯜꯂꯥꯍꯅ ꯀꯨꯔꯥꯟꯗ ꯍꯥꯏꯈ꯭ꯔꯤꯕ ꯑꯗꯨꯒꯤ ꯃꯔꯝꯗꯨ ꯑꯜꯂꯥꯍꯅ ꯇꯥꯛꯏꯃꯦꯕ꯫ ꯑꯜꯂꯥꯍꯗ ꯏꯃꯥꯟ ꯄꯨꯔꯛꯄꯗꯗꯤ ꯃꯃꯥꯡꯗ ꯍꯧꯈꯤꯕ ꯎꯝꯃꯠꯁꯤꯡꯁꯨ ꯑꯩꯈꯣꯏꯁꯨ ꯂꯣꯏꯅꯃꯛ ꯆꯞ ꯃꯥꯟꯅꯩꯌꯦꯕ꯫ जिस तरह ꯑꯜꯂꯥꯍ ꯇꯥꯂꯥꯅ ꯃꯍꯥꯛꯀꯤ ꯎꯃꯨꯔꯒꯤ ꯃꯨꯇꯥꯕꯤꯛ ꯗꯨꯅꯤꯌꯥꯗ ꯅꯕꯤ ꯊꯥꯔꯛꯈ꯭ꯔꯤꯕ, ꯅꯕꯤꯗ ꯏꯃꯥꯟ ꯄꯨꯔꯛꯈ꯭ꯔꯤꯕ ꯃꯤꯄꯨꯝ ꯈꯨꯗꯤꯡꯃꯛ ꯑꯗꯨꯁꯨ ꯑꯜꯂꯥꯍꯗ ꯏꯃꯥꯟ ꯄꯨꯔꯛꯄꯅꯤ꯫ ꯑꯜꯂꯥꯍꯗ ꯏꯃꯥꯟ ꯄꯨꯔꯛꯄꯗꯗꯤ ꯃꯈꯣꯏꯁꯨ ꯑꯩꯈꯣꯏꯁꯨ ꯆꯞ ꯃꯥꯟꯅꯔꯤꯑꯕ꯫ ꯑꯗꯨꯕꯨ ꯃꯈꯣꯏꯗꯒꯤ ꯑꯩꯈꯣꯏꯅ ꯍꯦꯟꯅ ꯐꯕꯒꯤ ꯃꯔꯝ ꯑꯃꯗꯤ ꯀꯔꯤꯅꯣ? تأمرون بالمعروف وتنهون عن المنكر, ꯍꯥꯏꯕꯗꯤ ꯑꯩꯈꯣꯏ ꯑꯐꯕ ꯊꯕꯛꯀꯤ ꯍꯨꯀꯝ ꯇꯧꯏ, ꯐꯠꯇꯕ ꯊꯕꯛꯇꯒꯤ ꯊꯤꯡꯕ ꯍꯥꯏꯕ ꯑꯁꯦ, ꯃꯁꯤꯅ ꯃꯔꯝ ꯑꯣꯏꯔꯒ ꯃꯌꯥꯝꯗꯒꯤ ꯑꯩꯈꯣꯏꯅ ꯏꯍꯦꯟ ꯍꯦꯟꯅ ꯐꯕꯅꯤ ꯁꯤꯅꯦꯕ꯫ ꯃꯁꯤꯗ ꯑꯩꯈꯣꯏꯅ ꯈꯪꯒꯗꯕꯗꯤ, ꯑꯐꯕ ꯊꯕꯛꯀꯤ ꯍꯨꯀꯝ ꯇꯧꯕ ꯑꯃꯗꯤ ꯐꯠꯇꯕ ꯊꯕꯛꯇꯒꯤ ꯊꯤꯡꯕ ꯍꯥꯏꯔꯤꯕ ꯑꯁꯤ, ꯃꯁꯤꯒꯤꯁꯤ ꯀꯔꯤꯅꯣ? ꯑꯍꯥꯟꯕꯗ ꯃꯁꯤ ꯑꯩꯈꯣꯏ ꯈꯪꯐꯝ ꯊꯣꯛꯏ꯫ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯑꯜꯂꯥꯍ ꯇꯥꯂꯥꯅ ꯗꯨꯅꯤꯌꯥꯗ ꯊꯥꯔꯛꯄ ꯃꯇꯝꯗ, ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝ ꯑꯁꯤ ꯑꯔꯣꯏꯕ ꯎꯝꯃꯠ ꯑꯣꯏꯅ ꯑꯜꯂꯥꯍ ꯇꯥꯂꯥꯅ ꯗꯨꯅꯤꯌꯥꯗ ꯊꯥꯔꯛꯏ꯫ ꯍꯥꯏꯕꯗꯤ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯇꯨꯡꯗ ꯑꯇꯣꯞꯄ ꯅꯕꯤ ꯑꯃ ꯐꯥꯎꯕ ꯂꯥꯛꯂꯔꯣꯏ ꯍꯥꯏꯅ꯫ ꯈꯥꯇꯤꯃꯨꯟ ꯅꯕꯤꯌ꯭ꯌꯤꯟ ꯍꯥꯏꯅ, ꯑꯔꯣꯏꯕ ꯅꯕꯤ ꯑꯣꯏꯅ꯫ ꯑꯜꯂꯥꯍꯒꯤ ꯎꯁꯨꯜꯒꯤ ꯃꯨꯇꯥꯕꯤꯛꯇꯗꯤ ꯗꯨꯅꯤꯌꯥꯗ ꯖꯕ ꯚꯤ ꯗꯨꯅꯤꯌꯥꯒꯤ ꯃꯤꯑꯣꯏꯁꯤꯡꯅ, ꯍꯥꯏꯕꯗꯤ ꯏꯟꯁꯥꯟ ꯃꯤꯑꯣꯏꯕꯁꯤꯡꯅ ꯑꯜꯂꯥꯍꯗꯒꯤ ꯂꯩꯊꯣꯛꯑꯒ, ꯑꯜꯂꯥꯍꯗꯒꯤ ꯃꯃꯥꯏ ꯂꯩꯊꯣꯛꯑꯒ ꯑꯇꯣꯞꯄꯒꯤ ꯏꯕꯥꯗꯠ ꯇꯧꯅꯔꯛꯂꯕ ꯑꯃꯗꯤ ꯑꯜꯂꯥꯍꯗꯒꯤ ꯂꯥꯞꯊꯣꯔꯛꯄ ꯃꯇꯝꯗ, ꯑꯜꯂꯥꯍꯅ ꯅꯕꯤ ꯊꯥꯔꯛꯄꯒꯤ ꯁꯤꯜꯁꯤꯂꯥ ꯊꯔꯝꯕ ꯑꯗꯨ ꯑꯜꯂꯥꯍ ꯇꯥꯂꯥꯅ ꯊꯤꯡꯈ꯭ꯔꯦ ꯑꯩꯈꯣꯏꯒꯤ ꯔꯁꯨꯜꯗ꯫ ꯑꯗꯨꯗꯤ ꯅꯨꯡꯁꯤꯔꯕ ꯔꯁꯨꯜꯒꯤ ꯃꯇꯨꯡꯗ ꯂꯥꯛꯀꯗꯧꯔꯤꯕ ꯃꯤꯑꯣꯏꯁꯤꯡ ꯑꯁꯤ, ꯃꯈꯣꯏꯁꯤ ꯑꯜꯂꯥꯍꯗꯒꯤ ꯃꯃꯥꯏ ꯂꯩꯊꯣꯔꯛꯂꯣꯏꯗ꯭ꯔꯥ? ꯅꯕꯤ ꯊꯥꯔꯛꯇꯕ ꯇꯥꯔꯕꯗꯤ ꯃꯈꯣꯏꯁꯤꯡ ꯑꯁꯤ ꯑꯜꯂꯥꯍꯗꯒꯤ ꯃꯃꯥꯏ ꯂꯩꯊꯣꯔꯛꯄ ꯃꯇꯝꯗ ꯃꯈꯣꯏꯕꯨ ꯀꯧꯖꯅꯤꯡꯉꯥꯏꯒꯤ ꯅꯕꯤ ꯊꯥꯔꯛꯇ꯭ꯔꯗꯤ ꯀꯃꯥꯏꯅ ꯇꯧꯒꯅꯤ ꯍꯥꯏꯕꯗꯨꯅꯤ꯫ ꯑꯗꯨꯗꯤ ꯑꯜꯂꯥꯍ ꯇꯥꯂꯥꯅ ꯈꯥꯁ ꯀꯔꯒꯤ ꯎꯝꯃꯠ ꯑꯁꯤꯗ ꯅꯕꯤꯁꯤꯡꯅ ꯇꯧꯔꯝꯕ ꯊꯕꯛ, ꯖꯣ ꯑꯐꯕ ꯊꯕꯛꯀꯤ ꯍꯨꯀꯝ ꯇꯧꯕ, ꯐꯠꯇꯕ ꯊꯕꯛꯇꯒꯤ ꯊꯤꯡꯕ, ꯖꯣ ꯅꯕꯤꯁꯤꯡꯅ, ꯔꯁꯨꯜꯁꯤꯡꯅ ꯃꯃꯥꯡꯗ ꯇꯧꯔꯝꯕ ꯊꯕꯛꯁꯤꯡ ꯑꯗꯣ ꯑꯜꯂꯥꯍ ꯇꯕꯥꯔꯛ ꯋ ꯇꯥꯂꯥꯅ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯎꯝꯃꯠ ꯑꯩꯈꯣꯏꯗ ꯁꯤꯟꯅꯕꯤꯔꯝꯂꯕꯅꯦꯕ꯫ ꯑꯗꯨ ꯁꯤ ꯁꯤꯟꯅꯔꯝꯂꯕꯅꯤꯅ, ꯉꯁꯤ ꯀꯔꯤꯒꯨꯝꯕ ꯑꯩ ꯅꯃꯥꯖ ꯁꯣꯜꯂꯦ, ꯑꯩꯒꯤ ꯂꯩꯀꯥꯏꯗ ꯅꯠꯇ꯭ꯔꯒ ꯑꯩꯒꯤ ꯏꯃꯨꯡꯗ ꯅꯃꯥꯖ ꯁꯣꯟꯗꯕ ꯃꯤ ꯑꯃ ꯂꯩꯕ ꯇꯥꯔꯕꯗꯤ, ꯍꯌꯦꯡ ꯀꯌꯥꯃꯠꯀꯤ ꯅꯨꯃꯤꯠꯇ ꯑꯜꯂꯥꯍ ꯇꯕꯥꯔꯛ ꯋ ꯇꯥꯂꯥꯅ ꯅꯪꯒꯤ ꯂꯩꯀꯥꯏꯗ ꯅꯃꯥꯖ ꯁꯣꯟꯗꯕ ꯃꯤ ꯂꯩꯕ ꯃꯇꯝꯗ ꯅꯪ ꯀꯔꯤ ꯗꯥꯋꯠ ꯇꯧꯔꯝꯃꯦꯅ ꯍꯪꯕꯁꯦ ꯑꯩꯈꯣꯏꯗ ꯁꯣꯏꯗꯅ ꯍꯪꯉꯛꯑꯅꯦꯕ꯫ ꯑꯩꯈꯛ ꯅꯃꯥꯖ ꯁꯣꯟꯕꯅ, ꯑꯩꯈꯛ ꯑꯐꯕ ꯆꯠꯄꯅ, ꯑꯩꯈꯛꯇ ꯑꯆꯨꯝꯕ ꯇꯧꯕꯅ ꯑꯩ ꯍꯤꯡꯕ ꯌꯥꯔꯣꯏꯗꯧꯔꯤꯑꯕ꯫ ꯃꯔꯝꯗꯤ ꯑꯜꯂꯥꯍ ꯇꯥꯂꯥꯅ ꯅꯕꯤꯁꯤꯡꯒꯤ ꯊꯕꯛ ꯑꯃ, ꯈ꯭ꯋꯥꯏꯗꯒꯤ ꯍꯦꯟꯅ ꯐꯕ ꯄꯣꯠ ꯑꯃ ꯑꯩꯈꯣꯏꯗ ꯊꯣꯡꯒꯠꯂꯛꯈ꯭ꯔꯤꯕ ꯑꯁꯦ, ꯃꯁꯤ ꯑꯩꯈꯣꯏꯅ ꯀꯔꯤꯒꯨꯝꯕ ꯄꯥꯡꯊꯣꯛꯇꯕ ꯇꯥꯔꯕꯗꯤ, ꯍꯌꯦꯡ ꯑꯜꯂꯥꯍꯒꯤ ꯃꯅꯥꯛꯇ ꯑꯩꯈꯣꯏ ꯐꯥꯔꯛꯀꯅꯦꯕ꯫ ꯅꯨꯡꯁꯤꯖꯔꯕ ꯏꯆꯤꯜ ꯏꯅꯥꯎꯁꯤꯡ, ꯉꯁꯤ ꯑꯩꯒꯤ ꯌꯨꯝꯗ, ꯑꯩꯒꯤ ꯏꯆꯥꯗ, ꯑꯩꯒꯤ ꯏꯌꯥꯝꯕꯗ, ꯑꯩꯒꯤ ꯏꯅꯥꯎꯗ ꯅꯃꯥꯖ ꯁꯣꯟꯗꯕꯁꯤꯡ ꯇꯨꯝꯗꯨꯅ ꯂꯩꯕ ꯃꯇꯝꯗ ꯑꯩ ꯀꯌꯥꯝ ꯌꯥꯝꯅ ꯑꯦꯛꯁꯟ ꯂꯧꯈꯠꯄꯒꯦ ꯍꯥꯏꯕꯁꯦ ꯑꯩ ꯏꯁꯥ ꯏꯁꯥꯅ ꯑꯝꯇꯪ ꯈꯟꯊꯁꯦꯕ꯫ ꯀꯅꯥꯒꯨꯝꯕ ꯑꯃꯅ ꯑꯩꯒꯤ ꯏꯆꯥꯅ ꯅꯠꯇ꯭ꯔꯒ ꯑꯩꯒꯤ ꯏꯅꯥꯎꯅ ꯁꯔꯀꯥꯔꯒꯤ ꯑꯣꯏꯕ ꯑꯔꯥꯟꯕ ꯊꯕꯛ ꯑꯃ ꯇꯧꯔꯨꯕ ꯇꯥꯔꯕꯗꯤ, ꯃꯗꯨꯒꯤꯗꯨꯕꯨ ꯀꯟꯅꯤꯡꯉꯥꯏꯒꯤꯗꯃꯛꯇ, ꯃꯗꯨꯒꯤꯗꯨꯒꯤ ꯗꯤꯐꯥ ꯇꯧꯅꯤꯡꯉꯥꯏꯒꯤꯗꯃꯛꯇ ꯇꯨꯝꯕ ꯆꯥꯕ ꯈꯪꯗꯕ ꯃꯈꯣꯏ ꯑꯩꯈꯣꯏ ꯃꯌꯥꯝ ꯑꯃ ꯆꯦꯟꯗꯅ ꯀꯣꯔꯠꯇ ꯀꯔꯤꯗ ꯂꯣꯏꯅꯃꯛ, ꯍꯥꯏꯕꯗꯤ ꯃꯥꯅ ꯇꯧꯔꯨꯔꯤꯕ ꯑꯗꯨꯕꯨ ꯀꯨꯞꯁꯟꯅꯤꯡꯉꯥꯏꯒꯤ ꯅꯠꯇ꯭ꯔꯒ ꯃꯥꯒꯤ ꯃꯊꯛꯇ ꯂꯩꯔꯤꯕ ꯀꯦꯁ ꯑꯗꯨ ꯀꯛꯅꯤꯡꯉꯥꯏꯒꯤ ꯑꯩꯈꯣꯏꯅ ꯉꯝꯖꯔꯤꯕ ꯃꯈꯣꯏ ꯀꯣꯁꯤꯁ ꯇꯧꯋꯦꯕ꯫ ꯑꯗꯨꯕꯨ ꯁꯔꯀꯥꯔ ꯄꯨꯝꯅꯃꯛꯀꯤ ꯁꯔꯀꯥꯔ ꯑꯣꯏꯔꯤꯕ, ꯗꯨꯅꯤꯌꯥ ꯃꯁꯥ ꯄꯨꯝꯅꯃꯛꯄꯨꯁꯨ ꯁꯦꯝꯕꯤꯔꯤꯕ, ꯕꯜꯀꯤ ꯑꯥꯂꯝ ꯄꯨꯝꯅꯃꯛꯀꯤ ꯃꯄꯨ ꯑꯣꯏꯔꯤꯕ ꯑꯜꯂꯥꯍ ꯇꯕꯥꯔꯛ ꯋ ꯇꯥꯂꯥꯒꯤ ꯑꯆꯧꯕ ꯍꯨꯀꯝ ꯑꯃ ꯊꯨꯒꯥꯏꯔꯒ ꯑꯩꯒꯤ ꯏꯆꯥꯅ ꯐꯖꯔꯒꯤ ꯃꯇꯝꯗ ꯇꯨꯝꯃꯒ ꯂꯩꯕ ꯃꯇꯝꯗ, ꯉꯁꯤ ꯑꯩꯒꯤ ꯆꯤꯟꯗꯒꯤ ꯑꯩꯅ ꯁꯥꯎꯅꯤꯡꯕ ꯎꯠꯄ ꯉꯝꯗ꯭ꯔꯤꯁꯤ ꯑꯩꯒꯤ ꯊꯃꯣꯏꯗ ꯏꯃꯥꯟ ꯋꯥꯠꯄꯗꯒꯤꯅꯦꯕ, ꯅꯨꯡꯁꯤꯖꯔꯕ ꯍꯖꯔꯥꯠꯁꯤꯡ꯫ ꯑꯩꯈꯣꯏꯒꯤ ꯅꯨꯡꯁꯤꯔꯕ ꯔꯁꯨꯜ ꯁꯜꯂꯜꯂꯥꯍꯨ ꯑꯂꯩꯍꯤ ꯋꯁꯜꯂꯝꯒꯤ ꯑꯔꯣꯏꯕ ꯍꯖ, ꯍꯖ꯭ꯖꯇꯨꯜ ꯋꯤꯗꯥꯒꯤ ꯃꯇꯝꯗ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯅ ꯁꯍꯥꯕꯥꯏ ꯀꯤꯔꯥꯝ ꯄꯨꯝꯅꯃꯛ ꯑꯁꯤ ꯄꯨꯟꯁꯜꯂꯒ ꯑꯜꯂꯥꯍꯒꯤ ꯔꯁꯨꯜꯅ ꯃꯌꯥꯝꯗ ꯀꯔꯤꯅ ꯍꯥꯏ? "ꯑꯦ ꯑꯩꯒꯤ ꯁꯍꯥꯕꯥꯁꯤꯡ, ꯅꯈꯣꯏꯗ ꯑꯩꯅ ꯑꯜꯂꯥꯍꯒꯤ ꯗꯤꯟ ꯑꯁꯤ ꯃꯄꯨꯡ ꯐꯥꯅ ꯌꯧꯍꯜꯂꯕ꯭ꯔꯥ ꯅꯠꯇ꯭ꯔꯒ ꯌꯧꯍꯟꯗ꯭ꯔꯤꯕ꯭ꯔꯥ?" ꯍꯥꯏꯅ ꯍꯪꯉꯦꯕ꯫ ꯃꯇꯝꯗꯨꯗ ꯁꯍꯥꯕꯥꯏ ꯀꯤꯔꯥꯝ ꯄꯨꯝꯅꯃꯛꯅ ꯈꯣꯜꯂꯥꯎ ꯑꯃꯠꯇ ꯑꯣꯏꯅ ꯈꯨꯝꯃꯛꯏ, "ꯌꯥ ꯔꯁꯨꯂꯜꯂꯥꯍ, ꯅꯍꯥꯛꯅ ꯑꯜꯂꯥꯍꯒꯤ ꯗꯤꯟ ꯑꯁꯦ ꯑꯩꯈꯣꯏꯗ ꯄꯨꯝꯅꯃꯛ ꯃꯄꯨꯡ ꯐꯥꯅ ꯌꯧꯍꯜꯂꯦ" ꯍꯥꯏꯅ ꯈꯨꯝꯃꯛꯑꯦꯕ꯫ ꯃꯇꯝꯗꯨꯗ ꯑꯜꯂꯥꯍꯒꯤ ꯔꯁꯨꯜꯅ ꯍꯥꯏꯔꯝꯃꯤ, "ꯑꯩꯅ ꯉꯁꯤ ꯅꯈꯣꯏꯗ ꯌꯧꯍꯜꯂꯤꯕ ꯑꯁꯨꯝꯅ ꯅꯈꯣꯏꯒꯤ ꯃꯇꯨꯡꯗ ꯂꯥꯛꯀꯗꯧꯔꯤꯕ ꯃꯤꯄꯨꯝ ꯈꯨꯗꯤꯡꯃꯛꯇ, ꯕꯜꯀꯦ ꯗꯨꯅꯤꯌꯥ ꯃꯁꯥ ꯄꯨꯝꯅꯃꯛꯇ ꯗꯤꯟ ꯑꯁꯤ ꯌꯧꯍꯟꯕ ꯅꯈꯣꯏꯒꯤ ꯅꯊꯛꯇ ꯖꯔꯨꯔꯤ ꯑꯣꯏꯔꯕꯅꯤ"ꯅ ꯁꯤꯟꯅꯔꯝꯃꯤ꯫ ꯅꯨꯡꯁꯤꯖꯔꯕ ꯍꯖꯔꯥꯠꯁꯤꯡ, ꯃꯈꯣꯏꯗꯤ ꯑꯜꯂꯥꯍꯒꯤ ꯔꯁꯨꯜꯅ ꯃꯈꯣꯏꯗ ꯁꯤꯟꯅꯔꯝꯕ ꯊꯕꯛ ꯑꯗꯣ ꯃꯄꯨꯡ ꯐꯥꯅ ꯄꯥꯡꯊꯣꯛꯈ꯭ꯔꯦꯕ꯫ ꯑꯜꯂꯥꯍꯒꯤ ꯔꯁꯨꯜꯅ ꯗꯨꯅꯤꯌꯥꯗꯒꯤ ꯍꯟꯈꯤꯕ ꯃꯇꯝꯗ ꯆꯥꯎꯔꯥꯛꯅ ꯁꯍꯥꯕꯥ 1,24,000ꯒꯤ ꯆꯥꯡ ꯃꯛꯀꯥ ꯃꯗꯤꯅꯥꯗ ꯂꯩꯍꯧꯕꯅꯤ꯫ ꯑꯗꯨꯕꯨ ꯉꯁꯤ ꯃꯛꯀꯥ ꯃꯗꯤꯅꯥꯗ ꯌꯦꯡꯕ ꯃꯇꯝꯗ ꯁꯍꯥꯕꯥ ꯈꯔꯈꯛꯀꯤ ꯀꯕꯔ ꯐꯪꯉꯤ, ꯑꯇꯩ ꯀꯔꯥꯏ ꯆꯠꯈ꯭ꯔꯦ? ꯑꯜꯂꯥꯍꯒꯤ ꯗꯤꯟ ꯑꯁꯤ ꯄꯨꯔꯒ ꯃꯐꯝ ꯃꯐꯝꯗ ꯃꯄꯨꯟꯁꯤ ꯆꯨꯞꯄꯒꯤ ꯂꯣꯏꯅ ꯆꯠꯈ꯭ꯔꯕꯅꯦꯕ꯫ ꯃꯈꯣꯏꯅ ꯃꯛꯀꯥ ꯃꯗꯤꯅꯥ ꯊꯥꯗꯣꯛꯑꯒ ꯃꯄꯨꯟꯁꯤ ꯀꯠꯊꯣꯛꯈꯤꯕꯗꯣ, ꯑꯗꯨꯒꯤ ꯖꯔꯤꯌꯥꯗꯒꯤ ꯉꯁꯤ ꯑꯩꯈꯣꯏꯗ ꯏꯃꯥꯟ ꯗꯤꯟ ꯌꯧꯔꯛꯂꯒ ꯑꯩꯈꯣꯏ ꯉꯁꯤ ꯑꯜꯂꯥꯍꯕꯨ ꯃꯁꯛ ꯈꯪꯂꯦ꯫ ꯉꯁꯤ ꯀꯔꯤꯒꯨꯝꯕ ꯉꯁꯤ ꯑꯩꯈꯣꯏꯅ ꯐꯝꯗꯅ ꯂꯩꯔꯒ ꯑꯩꯈꯣꯏ ꯈꯛꯇ ꯑꯃꯜ ꯇꯧꯔꯒ ꯄꯨꯟꯁꯤ ꯂꯦꯟꯈꯤꯕ ꯇꯥꯔꯕꯗꯤ, ꯑꯩꯈꯣꯏꯒꯤ ꯇꯨꯡꯗ ꯂꯥꯛꯀꯗꯧꯔꯤꯕ ꯃꯤꯁꯤꯡꯗꯨꯗ ꯀꯅꯥꯅ ꯏꯃꯥꯟ ꯌꯧꯍꯟꯒꯅꯤ, ꯅꯨꯡꯁꯤꯖꯕ ꯍꯖꯔꯥꯠꯁꯤꯡ? ꯅꯕꯤꯗꯤ ꯂꯥꯛꯑꯔꯣꯏ, ꯑꯜꯂꯥꯍꯅ ꯅꯕꯤꯒꯤ ꯁꯤꯜꯁꯤꯂꯥ ꯊꯤꯡꯈ꯭ꯔꯦ꯫ ꯑꯗꯨ ꯑꯩꯈꯣꯏꯗ ꯁꯤꯟꯅꯔꯝꯃꯤꯕ ꯑꯃꯗꯤ ꯑꯜꯂꯥꯍ ꯇꯥꯂꯥꯅ ꯑꯩꯈꯣꯏꯒꯤ ꯇꯥꯔꯤꯐ ꯀꯨꯔꯥꯟꯗ ꯇꯧꯔꯤꯕ ꯑꯃꯗꯤ ꯖꯟꯅꯠꯇ ꯏꯍꯥꯟ ꯍꯥꯟꯅ ꯑꯩꯈꯣꯏꯅ ꯆꯪꯒꯅꯤ ꯍꯥꯏꯔꯤꯕ ꯑꯗꯨꯒꯨꯝꯂꯕ ꯑꯆꯧꯕ ꯖꯤꯝꯃꯦꯗꯥꯔ ꯄꯥꯏꯔꯤꯕ ꯑꯩꯈꯣꯏꯅ ꯉꯁꯤ ꯑꯩ ꯏꯁꯥ ꯑꯃꯜ ꯇꯧꯔꯒ ꯂꯣꯏꯔꯦꯅ ꯐꯝꯗꯅ ꯂꯩꯊꯣꯛꯈꯤꯕ ꯇꯥꯔꯒꯗꯤ, ꯑꯩꯈꯣꯏꯒꯤ ꯇꯨꯡꯗ ꯂꯥꯛꯀꯗꯧꯔꯤꯕ ꯅꯁꯜꯁꯤꯡꯗ ꯏꯃꯥꯟ ꯊꯨꯡꯍꯧꯗꯕ ꯇꯥꯔꯕꯗꯤ, ꯅꯨꯡꯁꯤꯖꯔꯕ ꯍꯖꯔꯥꯠꯁꯤꯡ, ꯍꯌꯦꯡ ꯀꯌꯥꯃꯠꯀꯤ ꯅꯨꯃꯤꯠꯇ ꯑꯩꯈꯣꯏꯕꯨ ꯁꯣꯏꯗꯅ ꯐꯥꯒꯅꯦꯕ꯫ ꯑꯗꯨꯅꯗꯤ ꯑꯩꯈꯣꯏꯒꯤ ꯏꯊꯛꯇ ꯖꯤꯝꯃꯦꯗꯥꯔꯅꯤ꯫ ꯑꯩ ꯏꯁꯥ ꯈꯛꯀꯤ ꯑꯇꯣꯞꯄꯗ, ꯑꯩ ꯏꯁꯥꯁꯨ ꯑꯜꯂꯥꯍꯒꯤ ꯍꯨꯀꯝ ꯈꯨꯗꯤꯡꯃꯛꯇ ꯃꯄꯨꯡ ꯐꯥꯅ ꯑꯃꯜ ꯇꯧꯕ ꯑꯃꯗꯤ ꯑꯩꯒꯤ ꯀꯩꯔꯣꯏ ꯂꯩꯀꯥꯏꯗ ꯑꯩꯒꯤ ꯄꯥꯡꯒꯜꯅ ꯂꯩꯕ, ꯑꯩꯅ ꯉꯝꯕ ꯃꯐꯝ ꯐꯥꯎꯕꯗ ꯑꯜꯂꯥꯍꯒꯤ ꯗꯤꯟ ꯑꯁꯤꯒꯤ ꯑꯩꯈꯣꯏꯅ ꯗꯥꯋꯠ ꯇꯧꯕ ꯑꯃꯗꯤ ꯑꯜꯂꯥꯍꯒꯤ ꯕꯟꯗꯥꯁꯤꯡꯕꯨ ꯑꯜꯂꯥꯍꯒꯤ ꯃꯥꯏꯀꯩꯗ ꯀꯧꯁꯟꯕꯒꯤ ꯊꯕꯛ ꯑꯁꯦ ꯑꯩꯈꯣꯏ ꯁꯤꯗ꯭ꯔꯤ ꯐꯥꯎꯕ ꯇꯧꯒꯗꯕꯅꯦꯕ꯫ ꯀꯔꯤꯒꯨꯝꯕ ꯑꯩꯈꯣꯏꯅ ꯑꯩꯈꯣꯏꯒꯤ ꯏꯊꯧꯁꯤ ꯃꯄꯨꯡ ꯐꯥꯅ ꯄꯥꯡꯊꯣꯛꯑꯦꯕ, ꯑꯩꯈꯣꯏ ꯍꯥꯏꯔꯦ, ꯑꯐꯕ ꯊꯕꯛꯀꯤ ꯍꯨꯀꯝꯁꯨ ꯇꯧꯔꯦ, ꯑꯜꯂꯥꯍꯒꯤ ꯃꯥꯏꯀꯩꯗꯁꯨ ꯀꯧꯁꯤꯜꯂꯦ꯫ ꯁꯝꯅ ꯍꯥꯏꯔꯕꯗ ꯑꯩꯒꯤ ꯌꯨꯝꯊꯪꯅꯕꯗ ꯑꯩꯒꯤ ꯌꯨꯝꯗ ꯅꯃꯥꯖ ꯁꯣꯟꯗꯕ ꯃꯤ ꯂꯩꯌꯦꯕ, ꯕꯥꯔ ꯕꯥꯔ ꯑꯩꯅ ꯑꯜꯂꯥꯍꯒꯤ ꯃꯥꯏꯀꯩꯗ ꯑꯗꯨꯝ ꯀꯧꯁꯤꯜꯂꯦꯕ, ꯃꯥꯅ ꯌꯥꯗꯗꯅ ꯆꯪꯉꯛꯈꯤꯗ꯭ꯔꯦꯕ, ꯑꯜꯂꯥꯍꯒꯤ ꯃꯥꯏꯀꯩꯗ ꯃꯁꯖꯤꯗꯇ ꯆꯪꯉꯛꯈꯤꯗ꯭ꯔꯦꯕ꯫ ꯑꯩꯅꯗꯤ ꯍꯥꯏꯔꯝꯕ ꯀꯧꯔꯤꯑꯕ, ꯍꯌꯦꯡ ꯀꯌꯥꯃꯠꯀꯤ ꯅꯨꯃꯤꯠꯇ ꯍꯪꯉꯛꯄ ꯃꯇꯝꯗ ꯑꯩꯗꯤ ꯈꯨꯝꯃꯝꯃꯒ, "ꯌꯥ ꯑꯜꯂꯥꯍ, ꯑꯩꯒꯤ ꯍꯥꯏꯐꯝ ꯊꯣꯛꯄꯗꯤ ꯍꯥꯏꯔꯝꯃꯤ, ꯃꯥꯅ ꯆꯪꯉꯛꯇꯕꯅꯤ" ꯍꯥꯏꯔꯒ ꯑꯩꯗꯤ ꯅꯥꯟꯊꯣꯛꯇꯅ ꯆꯠꯈ꯭ꯔꯅꯦꯕ, ꯆꯪꯉꯛꯇ꯭ꯔꯤ ꯃꯤꯗꯨ ꯈꯛꯇ ꯐꯥꯍꯧꯒꯅꯦꯕ꯫ ꯑꯗꯨꯒ ꯍꯥꯏꯔꯝꯗꯕ ꯇꯥꯔꯗꯤ ꯑꯩꯒ ꯂꯣꯏꯅꯅ ꯐꯥꯒꯅꯦꯕ꯫ ꯑꯗꯨꯅ ꯅꯨꯡꯁꯤꯖꯔꯕ ꯍꯖꯔꯥꯠꯁꯤꯡ, ꯑꯩꯈꯣꯏ ꯈꯨꯗꯤꯡꯃꯛ ꯑꯜꯂꯥꯍ ꯇꯥꯂꯥꯅ ꯗꯨꯅꯤꯌꯥꯗ ꯊꯥꯔꯛꯂꯤꯕ ꯑꯁꯤ ꯇꯦꯜꯂꯕ ꯄꯨꯟꯁꯤ ꯃꯇꯦꯛ ꯑꯃ ꯄꯤꯔꯒꯅꯤ꯫ ꯍꯥꯏꯔꯤꯕ ꯄꯨꯟꯁꯤ ꯃꯇꯦꯛ ꯑꯁꯤꯗ ꯑꯩꯈꯣꯏꯅ ꯑꯜꯂꯥꯍꯒꯤ ꯑꯄꯥꯝꯕꯗ ꯏꯁꯥꯁꯨ ꯂꯦꯟꯕ ꯑꯃꯗꯤ ꯎꯝꯃꯠꯄꯨꯁꯨ ꯑꯜꯂꯥꯍꯒꯤ ꯃꯥꯏꯀꯩꯗ ꯀꯧꯁꯟꯅꯤꯡꯉꯥꯏꯒꯤ ꯍꯣꯠꯅꯔꯒ ꯂꯦꯟꯈꯤꯕ ꯇꯥꯔꯕꯗꯤ, ꯍꯌꯦꯡ ꯀꯌꯥꯃꯠꯀꯤ ꯅꯨꯃꯤꯠꯇ ꯑꯩꯈꯣꯏ ꯃꯥꯏ ꯄꯥꯛꯀꯅꯤ꯫ ꯅꯠꯇꯕ ꯇꯥꯔꯕꯗꯤ ꯃꯇꯝꯗꯨꯗ ꯑꯩꯈꯣꯏ ꯃꯥꯏ ꯊꯤꯔꯨꯒꯅꯤ꯫ ꯑꯗꯨꯅ ꯑꯩꯈꯣꯏ ꯈꯨꯗꯤꯡꯃꯛ, ꯏꯟꯁꯥ ꯑꯜꯂꯥꯍ, ꯑꯩꯈꯣꯏ ꯏꯁꯥ ꯑꯃꯜ ꯇꯧꯕꯒꯤ ꯁꯥꯠ ꯁꯥꯠꯇ ꯑꯜꯂꯥꯍꯒꯤ ꯕꯟꯗꯥꯁꯤꯡꯕꯨꯁꯨ ꯑꯜꯂꯥꯍꯒꯤ ꯃꯥꯏꯀꯩꯗ ꯀꯧꯁꯟꯅꯤꯡꯉꯥꯏꯒꯤ ꯐꯤꯀꯔ ꯇꯧꯃꯤꯟꯅꯁꯦꯕ, ꯏꯟꯁꯥ ꯑꯜꯂꯥꯍ꯫ ꯑꯜꯂꯥꯍ ꯇꯥꯂꯥꯅ ꯑꯩꯈꯣꯏ ꯈꯨꯗꯤꯡꯃꯛ ꯍꯦꯟꯗꯣꯛ ꯊꯣꯏꯗꯣꯛꯅ ꯑꯃꯜꯒꯤ ꯄꯥꯡꯒꯜ ꯄꯤꯅꯕꯤꯕ ꯑꯣꯏꯁꯅꯨ꯫